12ꯁꯨꯕ ꯃꯅꯤꯄꯨꯔ ꯑꯦꯁꯦꯝꯕ꯭ꯂꯤꯒꯤ ꯇꯔꯦꯠꯂꯛ ꯁꯨꯕ ꯕꯤꯙꯥꯟ ꯁꯚꯥꯒꯤ ꯃꯤꯐꯝ ꯍꯧꯖꯤꯛ ꯍꯧꯖꯤꯛ ꯆꯠꯊꯔꯤ꯫ ꯃꯅꯤꯄꯨꯔꯗ 2023ꯒꯤ ꯃꯦꯒꯤ ꯇꯥꯡ 3ꯗꯒꯤ ꯊꯣꯛꯈꯤꯕ ꯂꯥꯏꯕꯛ ꯊꯤꯕ ꯑꯗꯨꯒꯨꯝꯕ ꯀ꯭ꯔꯥꯏꯁꯤꯁ ꯑꯗꯨꯅ ꯑꯦꯁꯦꯝꯕ꯭ꯂꯤ ꯐꯝꯃꯒ ꯂꯩꯕꯥꯛꯀꯤ ꯏꯁꯨꯁꯤꯡ ꯈꯟꯅꯕ ꯅꯩꯅꯕ ꯐꯪꯉꯛꯇꯕꯁꯤ ꯆꯍꯤ 3ꯔꯣꯝ ꯐꯥꯔꯦ꯫ ꯅꯧꯅ ꯁꯦꯝꯃꯛꯄ ꯍꯟꯗꯛꯀꯤ ꯒꯚꯔꯟꯃꯦꯟꯠꯁꯤꯅ ꯇꯥꯡ 9ꯗꯒꯤ ꯍꯧꯔꯒ ꯆꯠꯊꯔꯛꯏꯕ ꯑꯁꯤꯒꯨꯝꯕ ꯑꯦꯁꯦꯝꯕ꯭ꯂꯤꯒꯤ ꯇꯔꯦꯠꯂꯛ ꯁꯨꯕ ꯃꯤꯐꯝ ꯑꯁꯤꯗ ꯉꯔꯥꯡ ꯐꯦꯕ꯭ꯔꯨꯋꯥꯔꯤꯒꯤ ꯇꯥꯡ 11ꯗ ꯍꯧꯖꯤꯛ ꯍꯧꯖꯤꯛ ꯃꯅꯤꯄꯨꯔꯒꯤ ꯁ꯭ꯇꯦꯠ ꯑꯁꯤꯒꯤ ꯑꯃꯁꯨꯡ ꯑꯩꯈꯣꯏꯒꯤ ꯃꯤꯌꯥꯝꯒꯤ ꯌꯦꯜꯍꯧ ꯐꯨꯔꯨꯞꯀꯤ ꯈ꯭ꯋꯥꯏꯗꯒꯤ ꯃꯔꯨꯑꯣꯏꯕ ꯑꯩꯈꯣꯏ ꯌꯦꯜꯍꯧ ꯐꯨꯔꯨꯞꯁꯤꯗ ꯆꯥꯎꯅ ꯁꯤꯡꯅꯔꯛꯏꯕ ꯑꯩꯈꯣꯏꯒꯤ ꯂꯩꯕꯒꯤ ꯍꯛꯇ, ꯑꯩꯈꯣꯏꯒꯤ ꯂꯝꯗ, ꯑꯩꯈꯣꯏꯒꯤ ꯄꯣꯂꯤꯇꯤꯀꯦꯜ ꯔꯥꯏꯠꯇ, ꯏꯀꯅꯃꯤ ꯔꯥꯏꯠꯇ, ꯁꯣꯁꯦꯜ ꯔꯥꯏꯠꯇ, ꯔꯥꯏꯠ ꯇꯨ ꯂꯥꯏꯐꯇ, ꯍꯤꯔꯝ ꯈꯨꯗꯤꯡꯃꯛꯇ ꯑꯩꯈꯣꯏꯔꯣꯝꯗ ꯑꯆꯧꯕ ꯁꯤꯡꯅꯕ ꯑꯃ ꯑꯣꯏꯔꯛꯏꯕ ꯏꯜꯂꯤꯒꯦꯜ ꯏꯃꯤꯒ꯭ꯔꯦꯟꯠ, ꯀꯥꯡꯂꯣꯟ ꯀꯥꯏꯅ ꯚꯦꯂꯤꯗ ꯑꯣꯏꯕ ꯗꯣꯀꯨꯃꯦꯟ ꯆꯦ ꯆꯥꯡꯁꯤꯡ ꯄꯨꯔꯒ ꯆꯪꯉꯛꯄ ꯅꯠꯇꯕ, ꯏꯜꯂꯤꯒꯦꯜ ꯑꯣꯏꯕ ꯃꯑꯣꯡꯗ ꯏꯟꯐ꯭ꯂꯛꯁ ꯇꯧꯔꯛꯄ, ꯃꯗꯨꯅ ꯂꯝꯗꯝ ꯑꯁꯤꯗꯩꯁꯤꯗ ꯅꯥꯔꯀꯣ ꯇꯦꯔꯣꯔꯤꯖꯝꯒꯤ ꯑꯦꯛꯇꯤꯚꯤꯇꯤꯁꯤꯡ ꯆꯠꯊꯔꯛꯇꯅ ꯌꯦꯜꯍꯧ ꯐꯨꯔꯨꯞꯁꯤꯡ ꯍꯥꯠꯄ ꯇꯨꯞꯄ, ꯃꯥꯒꯤ ꯃꯥꯒꯤ ꯂꯩꯐꯝ ꯈꯨꯟꯁꯤꯡꯗꯒꯤ ꯇꯥꯟꯊꯣꯔꯛꯄ, ꯌꯨꯝ ꯃꯩ ꯊꯥꯔꯛꯄ, ꯖꯦꯅꯣꯁꯥꯏꯗꯦꯜ ꯑꯣꯏꯕ ꯑꯁꯤꯒꯨꯝꯕ ꯑꯦꯛꯇꯤꯚꯤꯇꯤ ꯃꯌꯥꯝ ꯑꯃ ꯆꯠꯊꯔꯛꯄ ꯂꯥꯏꯕꯛ ꯊꯤꯕ ꯊꯧꯗꯣꯛ ꯑꯁꯤꯅ ꯃꯔꯝ ꯑꯣꯏꯔꯀꯥꯟꯗ ꯑꯩꯈꯣꯏꯒꯤ ꯂꯝꯗꯝ ꯑꯁꯤ ꯉꯁꯤ ꯏꯜꯂꯤꯒꯦꯜ ꯏꯃꯤꯒ꯭ꯔꯦꯟꯠꯁꯤꯡꯒꯤ ꯃꯤꯇꯣꯞꯁꯤꯡꯒꯤ ꯑꯆꯧꯕ ꯆꯩꯊꯦꯡ ꯍꯧꯖꯤꯛ ꯍꯧꯖꯤꯛꯇꯒꯤ ꯍꯧꯅ ꯐꯪꯉꯒ ꯂꯩ꯫ ꯆꯩꯔꯛ ꯑꯁꯤꯗꯩꯁꯤꯗ ꯚꯥꯔꯠ ꯁꯔꯀꯥꯔꯅ ꯃꯅꯤꯄꯨꯔ ꯌꯥꯎꯅ ꯚꯥꯔꯠ ꯄꯨꯝꯅꯃꯛꯇ ꯑꯩꯈꯣꯏꯒꯤ ꯁꯦꯟꯁꯁ ꯃꯤꯀꯣꯛ ꯊꯤꯕꯒꯤ ꯊꯕꯛ ꯄꯥꯏꯈꯠꯅꯅꯕ ꯈꯨꯗꯤꯡꯃꯛ ꯁꯦꯝ ꯁꯥꯕꯁꯨ ꯍꯧꯈ꯭ꯔꯦ, ꯂꯣꯏꯈ꯭ꯔꯦ꯫ ꯍꯧꯖꯤꯛ ꯃꯥꯔꯆꯅꯤ, ꯂꯥꯛꯀꯗꯧꯔꯤꯕ ꯑꯦꯄ꯭ꯔꯤꯜꯒꯤ ꯇꯥꯡ 1ꯗꯒꯤ ꯃꯅꯤꯄꯨꯔꯗ ꯑꯍꯥꯟꯕ ꯐꯦꯖꯀꯤ ꯑꯣꯏꯅ ꯌꯨꯝꯀꯣꯛ ꯊꯤꯕ ꯑꯃꯁꯨꯡ ꯍꯥꯎꯁ ꯂꯤꯁꯇꯤꯡ ꯑꯃꯁꯨꯡ ꯚꯤꯂꯦꯖ ꯁꯔꯚꯦ ꯇꯧꯕꯒꯤ ꯊꯕꯛ ꯄꯨꯝꯅꯃꯛ ꯄꯥꯏꯈꯠꯄ ꯍꯧꯔꯛꯑꯒꯅꯤ꯫ ꯑꯗꯨꯒ ꯃꯊꯪ ꯆꯍꯤꯒꯤ ꯑꯩꯈꯣꯏꯒꯤ ꯃꯥꯔꯆꯇ, 2027ꯒꯤ ꯃꯥꯔꯆꯇꯒꯤ ꯑꯃꯨꯛꯀ ꯃꯤꯀꯣꯛ ꯊꯤꯕ, ꯄꯣꯄꯨꯂꯦꯁꯟ ꯁꯦꯟꯁꯁ ꯑꯁꯤ ꯇꯧꯔꯛꯀꯗꯧꯔꯤꯕꯅꯤ꯫ ꯍꯥꯏꯔꯤꯕ ꯁꯦꯟꯁꯁ ꯑꯁꯤ ꯇꯧꯁꯤꯟꯈꯤꯕ ꯇꯥꯔꯒꯗꯤ ꯑꯩꯈꯣꯏꯒꯤ ꯃꯅꯤꯄꯨꯔꯗ ꯊꯦꯡꯈꯥꯡ ꯀꯌꯥꯔꯛꯇ ꯆꯪꯁꯤꯜꯂꯛꯄ ꯌꯨꯝꯂꯣꯟꯅꯔꯤꯕ ꯂꯩꯄꯥꯛ ꯃ꯭ꯌꯥꯟꯃꯥꯔ, ꯕꯪꯒ꯭ꯂꯥꯗꯦꯁ ꯑꯃꯁꯨꯡ ꯅꯦꯄꯥꯜꯅꯆꯤꯡꯕ ꯍꯥꯏꯔꯤꯕꯁꯤꯡꯁꯤꯗꯒꯤ ꯆꯪꯁꯤꯜꯂꯛꯄ, ꯀꯥꯡꯂꯣꯟ ꯀꯥꯏꯅ ꯆꯪꯁꯤꯜꯂꯛꯄ ꯑꯁꯤꯒꯨꯝꯕ ꯏꯜꯂꯤꯒꯦꯜ ꯏꯃꯤꯒ꯭ꯔꯦꯟꯠ ꯐꯣꯔꯦꯅꯔꯁꯤꯡ, ꯏꯟꯗꯤꯌꯥꯒꯤ ꯅꯦꯁꯅꯦꯜ ꯅꯠꯇꯕ, ꯃꯅꯤꯄꯨꯔꯒꯤ ꯁꯤꯇꯤꯖꯟ ꯅꯠꯇꯕ, ꯏꯟꯗꯤꯌꯥꯒꯤ ꯁꯤꯇꯤꯖꯟ ꯅꯠꯇꯕꯁꯤꯡꯁꯦ ꯁꯦꯟꯁꯁ ꯑꯁꯤꯗ ꯌꯥꯎꯁꯤꯟꯈꯤꯕ ꯇꯥꯔꯒꯗꯤ ꯑꯩꯈꯣꯏꯒꯤ ꯃꯅꯤꯄꯨꯔꯒꯤ ꯗꯦꯃꯣꯒ꯭ꯔꯥꯐꯤꯗ ꯑꯆꯧꯕ ꯁꯤꯡꯅꯕ, ꯑꯆꯧꯕ ꯑꯍꯣꯡꯕ, ꯏꯝꯕꯦꯂꯦꯟꯁ ꯑꯃ, ꯃꯗꯨꯒꯤ ꯈꯜ ꯀꯥꯏꯕ ꯑꯃ ꯂꯥꯛꯑꯀꯥꯟꯗ ꯇꯨꯡꯗ ꯍꯧꯔꯛꯀꯗꯧꯔꯤꯕ ꯃꯤꯔꯣꯜꯁꯤꯡꯅ ꯄꯨꯕ ꯊꯥꯡꯕ ꯉꯝꯗꯕ, ꯉꯥꯛꯊꯣꯛꯄ ꯉꯝꯗꯕ, ꯀꯟꯇ꯭ꯔꯣꯜ ꯇꯧꯕ ꯉꯝꯗꯕ, ꯑꯩꯈꯣꯏꯁꯦ ꯊꯥꯡꯒꯩ ꯁꯦꯡꯅ ꯍꯥꯏꯔꯤꯕ ꯁꯦꯟꯁꯁ ꯑꯁꯤ ꯇꯧꯈꯤꯕ ꯇꯥꯔꯒꯗꯤ, ꯃꯗꯨꯒꯤ ꯃꯇꯨꯡꯗ ꯑꯃꯨꯛ ꯗꯦꯂꯤꯃꯤꯇꯦꯁꯟ ꯇꯧꯔꯛꯄ ꯇꯥꯔꯒꯗꯤ, ꯉꯁꯤ ꯑꯩꯈꯣꯏꯒꯤ ꯈꯨꯟꯅꯥꯏ, ꯑꯩꯈꯣꯏꯒꯤ ꯂꯨꯆꯤꯡꯕꯁꯤꯡ, ꯂꯩꯉꯥꯛ ꯃꯄꯨꯁꯤꯡ ꯑꯁꯤꯅ ꯇꯨꯡꯒꯤ ꯃꯤꯔꯣꯜꯗ ꯁꯤꯟꯅꯔꯝꯗꯣꯔꯤꯁꯦ, ꯍꯌꯦꯡ ꯇꯨꯡꯒꯤ ꯃꯤꯔꯣꯜꯅ, ꯑꯩꯈꯣꯏꯒꯤ ꯏꯆꯥ ꯏꯁꯨꯁꯤꯡꯅ ꯑꯩꯈꯣꯏꯁꯦ ꯍꯤꯡꯉꯨꯕꯒꯤ ꯀꯥꯟꯅꯗ꯭ꯔꯦ, ꯑꯩꯈꯣꯏꯁꯦ ꯁꯤꯖꯈ꯭ꯔꯒꯦ ꯍꯥꯏꯗꯅ ꯃꯇꯣꯝꯇ ꯁꯨꯏꯁꯥꯏꯠ ꯇꯧꯅꯤꯡꯕꯒꯤ ꯌꯥꯝꯅ ꯄꯨꯛꯅꯤꯡ ꯅꯨꯡꯁꯤꯕ, ꯌꯥꯝꯅ ꯍꯟꯊꯕ, ꯌꯥꯝꯅ ꯇꯣꯟꯕ, ꯇꯣꯜꯂ ꯇꯥꯔꯕ ꯑꯗꯨꯒꯨꯝꯕ ꯑꯩꯈꯣꯏꯒꯤ ꯖꯦꯅꯦꯔꯦꯁꯟ, ꯑꯗꯨꯒꯨꯝꯕ ꯑꯩꯈꯣꯏꯒꯤ ꯈꯨꯟꯅꯥꯏ ꯑꯃ ꯁꯤꯟꯅꯔꯝꯃꯒꯅꯤ ꯍꯥꯏꯕꯁꯦ ꯃꯁꯤꯃ ꯑꯩ ꯃꯌꯥꯝꯗ ꯊꯝꯖꯔꯤ꯫ ꯑꯗꯨꯕꯨ ꯂꯥꯏꯕꯛ ꯐꯕ ꯍꯥꯏꯒꯗ꯭ꯔꯥ, ꯉꯔꯥꯡꯁꯤ ꯑꯦꯁꯦꯝꯕ꯭ꯂꯤ ꯍꯥꯎꯁꯀꯤ ꯊꯥꯛꯇ ꯉꯁꯤ ꯑꯩꯈꯣꯏꯒꯤ NRC ꯑꯃꯁꯨꯡ ꯁꯦꯟꯁꯁꯀꯤ ꯃꯇꯥꯡꯗ ꯑꯩꯈꯣꯏꯒꯤ ꯑꯣꯅꯔꯦꯕꯜ ꯃꯦꯝꯕꯔꯁꯤꯡꯅ ꯑꯣꯄꯣꯖꯤꯁꯟꯒꯤ ꯃꯥꯏꯀꯩꯗꯒꯤ ꯄꯨꯈꯠꯄꯤꯔꯛꯇꯅ ꯑꯃꯁꯨꯡ ꯂꯩꯉꯥꯛꯀꯤ ꯊꯥꯛꯇ ꯑꯣꯅꯔꯦꯕꯜ ꯆꯤꯐ ꯃꯤꯅꯤꯁꯇꯔꯅ ꯄꯥꯎꯈꯨꯝ ꯄꯤꯕꯤꯕ, ꯌꯥꯝꯗ꯭ꯔꯕꯗ ꯑꯦꯁꯦꯝꯕ꯭ꯂꯤꯒꯤ ꯊꯥꯛꯇ ꯄꯨꯈꯠꯂꯛꯄ ꯍꯥꯏꯔꯤꯕ ꯁꯦꯟꯁꯁꯁꯦ ꯃꯇꯝ ꯈꯔ ꯗꯤꯐꯔ ꯇꯧꯁꯤ, ꯁꯦꯟꯁꯁꯁꯦ ꯃꯇꯝ ꯈꯔ ꯌꯩꯊꯣꯛꯁꯤ ꯍꯥꯏꯕꯁꯦ ꯉꯔꯥꯡ ꯄꯨꯈꯠꯂꯛꯄ ꯑꯁꯤꯒꯤꯗꯃꯛꯇ ꯄꯨꯈꯠꯄꯤꯔꯛꯈꯤꯕ ꯑꯣꯅꯔꯦꯕꯜ ꯃꯦꯝꯕꯔꯁꯤꯡ ꯑꯃꯁꯨꯡ ꯍꯤꯔꯝ ꯑꯗꯨꯗ ꯈꯟꯅ ꯅꯩꯅꯕꯗ ꯁꯔꯨꯛ ꯌꯥꯕꯤꯈꯤꯕ ꯑꯣꯅꯔꯦꯕꯜ ꯃꯦꯝꯕꯔ ꯄꯨꯝꯅꯃꯛ, ꯂꯩꯉꯥꯛꯀꯤ ꯔꯨꯂꯤꯡ ꯑꯃꯁꯨꯡ ꯇ꯭ꯔꯦꯖꯔꯤꯒꯤ ꯕꯦꯟꯆꯇ ꯐꯝꯕꯤꯔꯤꯕ ꯑꯣꯅꯔꯦꯕꯜ ꯃꯦꯝꯕꯔ ꯄꯨꯝꯅꯃꯛꯄꯨ ꯑꯩ ꯑꯍꯥꯟꯕꯃꯛꯇꯗ ꯊꯥꯒꯠꯄ ꯐꯣꯡꯗꯣꯛꯆꯔꯤ, ꯏꯀꯥꯏ ꯈꯨꯝꯅꯕ ꯎꯠꯆꯔꯤ꯫ ꯃꯁꯤꯅ ꯑꯩꯈꯣꯏꯅ SIR ꯍꯥꯏꯕꯁꯤꯅ ꯁꯨꯞꯅꯇꯪꯒꯤ ꯑꯩꯈꯣꯏꯒꯤ ꯏꯂꯦꯛꯇꯣꯔꯦꯜ ꯔꯣꯜꯗ ꯌꯥꯎꯔꯒ ꯂꯩꯕ ꯃꯤꯁꯤꯡ ꯑꯗꯨ ꯃꯗꯨ ꯂꯧꯊꯣꯛꯄ, ꯑꯔꯥꯟꯕ ꯂꯧꯊꯣꯛꯈꯤꯕ ꯑꯗꯨꯒꯨꯝꯕꯁꯤꯡ ꯑꯗꯨꯅꯤ꯫ SIRꯅ ꯑꯩꯈꯣꯏꯒꯤ ꯍꯥꯟꯅꯗꯒꯤ ꯏꯜꯂꯤꯒꯦꯜ ꯏꯃꯤꯒ꯭ꯔꯦꯟꯠꯁꯤꯡ ꯏꯟꯐ꯭ꯂꯛꯁ ꯇꯧꯗꯨꯅ ꯂꯩꯔꯛꯈ꯭ꯔꯕ ꯑꯗꯨꯒꯨꯝꯕ ꯐꯣꯔꯦꯅꯔꯁꯤꯡ ꯍꯥꯏꯁꯤꯔꯥ, ꯃꯤꯇꯣꯞꯁꯤꯡ ꯑꯗꯨꯗ SIRꯅꯗꯤ ꯀꯔꯤꯁꯨ ꯇꯧꯕ ꯌꯥꯔꯣꯏ꯫ ꯃꯔꯝ ꯑꯁꯤꯅ SIRꯁꯨ ꯇꯧꯕ, it is also good process, ꯃꯗꯨꯃꯁꯨ ꯑꯐꯕ ꯁ꯭ꯇꯦꯞ ꯑꯃꯅꯤ꯫ ꯑꯗꯨꯒ SIR ꯈꯛꯇꯪ ꯇꯧꯔꯦ, SIR ꯂꯣꯏꯔꯒ ꯑꯩꯈꯣꯏ NRC, ꯁꯣꯔꯤ, ꯁꯦꯟꯁꯁ ꯇꯧꯔꯛꯑꯒꯅꯤ ꯍꯥꯏꯕꯁꯤ ꯃꯁꯤ ꯑꯩꯒꯤ ꯋꯥꯈꯜꯂꯣꯟꯗ ꯃꯁꯤ ꯑꯩ ꯄꯥꯝꯖꯗꯦ꯫ ꯑꯈꯪ ꯑꯍꯩꯁꯤꯡ ꯇꯥꯟꯅꯕꯤꯔꯦ ꯍꯥꯏꯔꯒ ꯂꯩꯉꯥꯛꯁꯤꯅꯁꯨ ꯃꯃꯨꯠ ꯇꯥꯅ ꯍꯤꯔꯝ ꯑꯁꯤꯗ ꯑꯆꯨꯝ ꯑꯔꯥꯟ ꯑꯐ ꯐꯠꯇꯗꯣ ꯅꯩꯅꯕꯤꯔꯦ ꯍꯥꯏꯔꯒ ꯇꯨꯡ ꯀꯣꯏꯕ ꯑꯩꯈꯣꯏꯒꯤ ꯊꯕꯛ ꯄꯥꯏꯈꯠꯆꯕ ꯄꯥꯝꯖꯩ꯫ ꯑꯗꯨꯒ ꯂꯣꯏꯅꯅ ꯑꯩꯈꯣꯏꯒꯤ ꯍꯧꯖꯤꯛ ꯑꯃꯨꯛꯀ ꯑꯩꯈꯣꯏꯒꯤ 2023ꯗꯒꯤ ꯊꯣꯛꯈꯤꯕ ꯑꯩꯈꯣꯏꯒꯤ ꯇꯣꯉꯥꯟ ꯇꯣꯉꯥꯟꯕ ꯃꯩꯇꯩꯒꯤ ꯈꯨꯟꯁꯤꯡꯗꯒꯤ ꯅꯠꯇ꯭ꯔꯒꯅ ꯇꯝꯄꯥꯛꯇ ꯂꯩꯔꯝꯕ ꯀꯨꯀꯤꯒꯤ ꯈꯨꯟꯁꯤꯡꯗꯒꯤ ꯀꯨꯀꯤ ꯃꯌꯥꯝ ꯑꯩꯈꯣꯏꯒꯤ ꯗꯤꯁꯄ꯭ꯂꯦꯁ ꯇꯧꯔꯤ꯫ ꯃꯩꯇꯩ ꯃꯌꯥꯝ ꯑꯃꯁꯨ ꯃꯩꯇꯩꯒꯤ ꯈꯨꯟꯁꯤꯡꯗꯒꯤ, ꯃꯣꯔꯦꯗꯒꯤ, ꯆꯨꯔꯆꯥꯟꯄꯨꯔꯗꯒꯤ, ꯇꯣꯔꯕꯨꯡꯗꯒꯤ, ꯑꯗꯨꯗꯒꯤꯗꯤ ꯅꯥꯄꯠ ꯇꯥꯡꯖꯦꯡꯗꯒꯤ, ꯇꯣꯉꯥꯟ ꯇꯣꯉꯥꯟꯕ ꯃꯅꯤꯄꯨꯔꯒꯤ ꯀꯦꯟꯗ꯭ꯔ ꯀꯌꯥꯗꯒꯤ, ꯇꯣꯉꯥꯟ ꯇꯣꯉꯥꯟꯕ ꯃꯅꯤꯄꯨꯔꯒꯤ ꯗꯤꯁꯇ꯭ꯔꯤꯛ ꯀꯌꯥꯗꯒꯤ ꯃꯥꯒꯤ ꯃꯥꯒꯤ ꯃꯔꯝꯗꯝ ꯃꯈꯨꯡꯒꯪ ꯊꯥꯗꯣꯛꯑꯒ ꯑꯇꯣꯞ ꯑꯇꯣꯞꯄ ꯖꯒꯥꯁꯤꯡꯗ ꯗꯤꯁꯇ꯭ꯔꯤꯛ ꯑꯃꯗꯒꯤ ꯑꯃꯗ ꯗꯤꯁꯇ꯭ꯔꯤꯛ ꯂꯥꯟꯗꯅ ꯌꯥꯝꯅ ꯂꯥꯔꯖ ꯁ꯭ꯀꯦꯜ ꯑꯣꯐ ꯗꯤꯁꯄ꯭ꯂꯦꯁꯃꯦꯟ ꯊꯣꯛꯇꯨꯅ ꯔꯤꯂꯤꯐ ꯀꯦꯝꯞꯁꯤꯡꯗ ꯆꯪꯖꯗꯨꯅ ꯊꯋꯥꯏ ꯍꯤꯡꯅꯅꯕ ꯂꯥꯟꯖꯦꯟꯅꯕ ꯃꯩꯇꯩ ꯈꯨꯟ ꯃꯌꯥꯝ ꯂꯩꯔꯤ꯫ ꯌꯥꯝꯗ꯭ꯔꯕꯗ ꯃꯤꯑꯣꯏ 50,000-60,000ꯒꯤ ꯃꯊꯛꯇ ꯗꯤꯁꯄ꯭ꯂꯦꯁ ꯇꯧꯔꯤ ꯍꯥꯏꯕꯁꯦ ꯔꯤꯄꯣꯔꯠꯇ ꯂꯩꯖꯕ ꯋꯥꯐꯝꯅꯤ꯫ ꯃꯔꯝ ꯑꯁꯤꯅ ꯗꯤꯁꯄ꯭ꯂꯦꯁꯃꯦꯟ ꯇꯧꯔꯤꯕ ꯑꯩꯈꯣꯏꯒꯤ ꯐꯦꯃꯤꯂꯤꯁꯤꯡ ꯑꯁꯤ ꯔꯤꯁꯦꯇꯜ ꯇꯧꯔꯒ ꯑꯗꯨꯒꯤ ꯃꯇꯨꯡꯗ ꯁꯦꯟꯁꯁ ꯇꯧꯕ ꯌꯥꯔꯕ꯭ꯔꯥ? ꯌꯥꯗ꯭ꯔꯤ꯫ ꯗꯤꯁꯄ꯭ꯂꯦꯁꯃꯦꯟ ꯇꯧꯔꯤꯉꯩ ꯃꯔꯛꯇꯨꯗ ꯁꯦꯟꯁꯁ ꯇꯧꯕꯁꯤꯃ ꯑꯆꯨꯝꯕ, ꯐꯤꯌꯔ ꯑꯣꯏꯕ ꯃꯗꯨꯒꯤ ꯁꯦꯟꯁꯁꯀꯤ ꯗꯥꯇꯥ ꯐꯪꯉꯔꯣꯏ꯫ ꯃꯔꯝꯗꯤ ꯃꯗꯨꯒꯤ ꯃꯥꯒꯤ ꯃꯥꯒꯤ ꯈꯨꯟꯗ ꯃꯤ ꯂꯩꯇ꯭ꯔꯕꯅꯤꯅ ꯍꯥꯎꯁ ꯂꯤꯁꯇꯤꯡ ꯇꯧꯕ ꯌꯥꯔꯣꯏ, ꯚꯤꯂꯦꯖ ꯁꯔꯚꯦ ꯇꯧꯕ ꯌꯥꯔꯔꯣꯏ꯫ ꯑꯗꯨꯒ ꯃꯗꯨꯁꯨ ꯍꯟꯖꯤꯟꯕꯒ ꯂꯣꯏꯅꯅ ꯔꯤꯁꯦꯇꯜ ꯇꯧꯕ, ꯑꯗꯨꯒꯤ ꯃꯊꯛꯇ ꯊꯦꯡꯈꯥꯡ ꯀꯌꯥꯗꯒꯤ, ꯗꯤꯀꯦꯠ ꯀꯌꯥꯗꯒꯤ ꯆꯪꯁꯤꯜꯂꯒ, ꯁꯝꯅ ꯍꯥꯏꯔꯕꯗ 1951ꯒꯤ ꯃꯇꯨꯡꯗꯒꯤ ꯑꯩꯈꯣꯏꯒꯤ ꯁ꯭ꯇꯦꯠ ꯑꯁꯤꯒꯤ ꯇꯦꯔꯤꯇꯣꯔꯤꯒꯤ ꯃꯅꯨꯡꯗ ꯂꯩꯁꯤꯟꯈ꯭ꯔꯕ ꯑꯩꯈꯣꯏꯒꯤ ꯅꯦꯇꯤꯚ ꯄꯤꯄꯜ ꯑꯣꯏꯖꯗꯕ, ꯑꯩꯈꯣꯏꯒꯤ ꯏꯟꯗꯤꯖꯤꯅꯁ ꯄꯤꯄꯜ ꯑꯣꯏꯖꯗꯕ ꯐꯣꯔꯦꯅꯔ, ꯏꯜꯂꯤꯒꯦꯜ ꯏꯃꯤꯒ꯭ꯔꯦꯟꯠꯁꯤꯡ ꯑꯁꯦ, ꯃꯈꯣꯏꯁꯤꯡ ꯑꯁꯤꯁꯨ NRC ꯇꯧꯔꯦ ꯍꯥꯏꯔꯒ ꯃꯈꯣꯏꯁꯤ ꯃꯄꯨꯡ ꯐꯥꯅ ꯃꯁꯛ ꯈꯪꯗꯣꯛꯄ ꯑꯃꯁꯨꯡ ꯃꯁꯛ ꯈꯪꯗꯣꯛꯑꯕ ꯃꯇꯨꯡꯗ ꯃꯈꯣꯏꯒꯤ ꯗꯦꯖꯤꯒꯅꯦꯇꯦꯠ ꯑꯣꯏꯕ ꯂꯣꯀꯦꯁꯟꯁꯤꯡꯗ ꯃꯐꯝ ꯆꯥꯅ ꯃꯈꯣꯏꯁꯤ ꯏꯜꯂꯤꯒꯦꯜ ꯏꯃꯤꯒ꯭ꯔꯦꯟꯠꯁꯤꯡꯅꯦꯅ ꯊꯝꯃꯕ, ꯅꯠꯇ꯭ꯔꯒꯅ ꯃꯈꯣꯏ ꯃꯈꯣꯏꯒꯤ ꯃꯔꯝꯗ ꯃꯈꯣꯏꯁꯦ ꯗꯤꯄꯣꯔꯠ ꯇꯧꯈ꯭ꯔꯕ, ꯍꯜꯍꯟꯈ꯭ꯔꯕ ꯃꯇꯨꯡ, ꯃꯗꯨꯒꯤ ꯃꯤꯇꯣꯞꯁꯤꯡ ꯈꯟꯗꯣꯛꯄ ꯂꯣꯏꯔꯕ ꯃꯇꯝ ꯈꯛꯇꯗ ꯁꯦꯟꯁꯁ ꯑꯁꯦ ꯇꯧꯒꯗꯕꯅꯤ ꯍꯥꯏꯕꯁꯦ ꯌꯥꯝꯅ ꯀ꯭ꯂꯤꯌꯔ ꯑꯣꯏꯕ ꯑꯣꯕꯖꯦꯛꯇꯤꯚ ꯑꯃ ꯑꯩꯈꯣꯏꯒꯤ ꯃꯥꯏꯟꯗ ꯂꯩꯐꯝ ꯊꯣꯛꯏ꯫